ꯈꯪꯂꯕ꯭ꯔꯥ ꯍꯨꯏ ꯂꯝꯗꯨ ꯍꯦꯟꯈꯣꯗꯅ ꯀꯥꯎꯂꯦꯟ ꯑꯩꯅ ꯍꯥꯏꯕ ꯏꯟꯗꯕꯒꯤ ꯅꯊ꯭ꯋꯥꯏ ꯑꯗꯨ ꯃꯥꯡꯂꯦꯗꯅ Baba, nang horen thabatagi harapada, aigi ngamole ko baba. ꯍꯣꯏꯅꯦ ꯍꯣꯏꯅꯦ ꯄꯥꯕꯅ ꯍꯣꯔꯦꯟ ꯍꯜꯂꯛꯄꯗꯅꯦ ꯏꯆꯥꯒꯤ ꯉꯥꯃꯨꯛ ꯁꯣꯏꯗꯅ ꯂꯩꯔꯛꯀꯅꯤ ꯅꯪ ꯅꯃꯥꯒ ꯅꯤꯡꯊꯤꯅ ꯌꯨꯝꯗ ꯂꯩꯔꯝꯃꯨꯀꯣ Hoy baba. ꯃꯃꯥ ꯅꯃꯥ ꯅꯆꯥ ꯑꯩꯅ ꯍꯜꯂꯛꯇ꯭ꯔꯤꯕ ꯐꯥꯎꯕ ꯌꯨꯝꯗꯒꯤ ꯃꯄꯥꯟ ꯊꯣꯛꯂꯝꯒꯅꯨꯀꯣ ꯃꯇꯝꯁꯦ ꯌꯥꯝꯅ ꯐꯠꯇꯦ ꯀꯔꯤꯒꯨꯝꯕ ꯁꯛꯈꯪꯗꯕ ꯃꯤꯑꯣꯏꯁꯤꯡ ꯂꯥꯛꯂꯕꯗꯤ ꯌꯨꯝꯒꯤ ꯄꯣꯔꯣꯟ ꯆꯦꯠꯅ ꯂꯣꯟꯁꯤꯜꯂꯨ ꯑꯗꯨꯒ ꯃꯈꯣꯏꯅ ꯀꯧꯔꯛꯂꯕꯁꯨ ꯈꯨꯝꯕ ꯌꯥꯗꯦꯀꯣ ꯈꯪꯗ꯭ꯔꯦꯗ ꯀꯔꯤꯕꯨ ꯍꯥꯏꯒꯗꯕꯅꯣ ꯃꯣꯏ ꯃꯄꯥꯁꯨ ꯊꯕꯛ ꯆꯠꯄꯗꯣ ꯈꯔ ꯆꯦꯛꯁꯤꯟꯕꯤꯌꯨ ꯍꯟꯗꯛ ꯃꯔꯛꯁꯦ ꯇꯥꯀꯨ ꯀꯥꯎꯂꯦꯟ ꯍꯥꯏꯕ ꯅꯨꯄꯥꯁꯤ ꯍꯦꯛ ꯂꯥꯛꯄꯗꯒꯤ ꯑꯩꯈꯣꯏꯒꯤ ꯈꯨꯜ ꯑꯁꯦ ꯇꯪꯗꯨ ꯂꯩꯇꯥꯅ ꯂꯩꯕ ꯐꯪꯗ꯭ꯔꯕꯅꯤ ꯉꯝꯃꯤ ꯍꯥꯏꯕꯒꯤ ꯃꯇꯥꯒꯨꯝ ꯃꯥꯅ ꯈꯨꯟꯖꯥ ꯀꯌా ꯑꯃꯁꯨ ꯍꯥꯠꯇꯣꯛꯄꯤꯈ꯭ꯔꯦ ꯅꯨꯄꯤ ꯑꯣꯏꯕꯤ ꯀꯌꯥꯅ ꯂꯨꯈ꯭ꯔꯥ ꯑꯣꯏꯍꯟꯕꯤꯈ꯭ꯔꯦ ꯃꯥꯒꯤ ꯃꯤꯋꯠ ꯃꯤꯅꯩꯗ ꯁꯨꯝ ꯈꯥꯡꯗꯨꯅ ꯂꯩꯒꯗꯕꯒꯤ ꯁꯔꯨꯛꯇꯤꯅꯦ ꯑꯩꯈꯣꯏ ꯃꯐꯝ ꯑꯁꯤ ꯊꯥꯗꯣꯛꯇꯨꯅ ꯆꯠꯈꯤꯕꯅꯕꯨ ꯍꯦꯟꯅ ꯐꯔꯕꯅꯤ ꯌꯥꯝꯅꯁꯨ ꯈꯟꯖꯜꯂꯨꯅꯨꯗ ꯑꯩ ꯀꯨꯏꯔꯛꯂꯣꯏ ꯁꯤꯡ ꯃꯄꯨꯟ ꯃꯆꯥ ꯑꯃꯈꯛꯇꯪ ꯂꯧꯔꯨꯈꯤꯒꯦ ꯃꯗꯨ ꯌꯣꯜꯂꯒ ꯆꯦꯡ ꯈꯔ ꯋꯥꯅꯅꯕ Baba, aidi makoy taku kanggudo. Yamna kizay. Yumda adum layo baba. ꯁꯦ ꯄꯥꯕ ꯋꯥ ꯍꯥꯏꯒꯦ ꯄꯥꯕꯅ ꯍꯣꯔꯦꯟ ꯌꯥꯜꯂꯨꯕꯁꯤꯡꯗꯨ ꯄꯨꯔꯛꯂꯒ ꯆꯦꯡ ꯋꯥꯟꯗꯣꯏꯅꯤ ꯉꯁꯤ ꯄꯥꯕꯅ ꯁꯤꯡ ꯌꯥꯟꯕ ꯆꯠꯇ꯭ꯔꯕꯗꯤ ꯍꯣꯔꯦꯟ ꯑꯩꯈꯣꯏ ꯀꯗꯥꯏꯗꯒꯤ ꯆꯦꯡ ꯂꯧꯔꯨꯒꯅꯤ ꯏꯄꯥ ꯀꯨꯏꯔꯣꯏꯁꯦ ꯅꯪ ꯅꯃꯥꯒꯅꯦ ꯅꯤꯡꯊꯤꯅ ꯂꯩꯔꯝꯃꯨꯀꯣ 이마기 이붕어, 낭부 이마나 거리버세 따다브로, 이붕어, 낭부 따다브로. ꯄꯥꯟꯊꯣꯏꯕ ꯏꯄꯥꯒꯤ ꯏꯕꯨꯡꯉꯣ ꯅꯪꯕꯨ ꯑꯩꯅ ꯀꯧꯕꯁꯤ ꯇꯥꯕ꯭ꯔꯣ ꯏꯄꯥꯒꯤ ꯏꯕꯨꯡꯉꯣ ꯄꯥꯟꯊꯣꯏꯕ ꯅꯪ ꯑꯩꯕꯨ ꯊꯤꯕ ꯂꯥꯛꯂꯣꯏꯗ꯭ꯔꯥ ꯑꯩꯗꯤ ꯅꯪ ꯔꯤꯄꯟ ꯀꯤꯃꯤꯒ ꯅꯈꯣꯏ ꯑꯅꯤ ꯂꯥꯛꯄ ꯍꯧꯖꯤꯛꯁꯨ ꯉꯥꯏꯔꯤ ꯄꯥꯟꯊꯣꯏꯕ ꯅꯪ ꯑꯩꯕꯨ ꯊꯤꯕ ꯂꯥꯛꯂꯣꯏꯗ꯭ꯔꯥ ꯄꯥꯟꯊꯣꯏꯕ ꯀꯔꯤ ꯇꯧꯔꯦ ꯅꯪꯕꯨ ꯃꯪꯗ ꯁꯦꯔꯥꯟ ꯇꯨꯔꯥꯟ ꯎꯔꯕ꯭ꯔꯣ ꯏꯄꯟ ꯀꯩꯃꯤ ꯑꯩꯈꯣꯏ ꯏꯃꯥꯒ ꯄꯥꯕꯒ ꯇꯥꯆꯧꯒ ꯑꯩꯒꯤ ꯃꯪꯗ ꯂꯥꯛꯂꯒ ꯑꯩꯕꯨ ꯀꯟꯅ ꯀꯧꯔꯝꯃꯤ ꯃꯇꯝ ꯀꯨꯏꯅ ꯎꯈꯤꯗ꯭ꯔꯕ ꯏꯃꯥ ꯄꯥꯕ ꯑꯃꯗꯤ ꯇꯥꯆꯧꯒꯤ ꯅꯨꯡꯁꯤꯔꯕ ꯁꯛꯇꯝꯗꯨ ꯉꯁꯤ ꯑꯩꯒꯤ ꯃꯪꯗ ꯎꯔꯝꯃꯤ ꯏꯄꯟ ꯀꯩꯃꯤ
ꯄꯥꯟꯊꯣꯏꯕ ꯅꯅꯥꯛꯇ ꯂꯩꯇ꯭ꯔꯕꯁꯨ ꯏꯃꯨꯡ ꯃꯅꯨꯡꯒꯤ ꯃꯤꯑꯣꯏꯁꯤꯡꯕꯨ ꯃꯪꯂꯥꯟꯗ ꯎꯔꯝꯂꯒ ꯅꯤꯡꯁꯤꯡꯂꯛꯄ ꯍꯥꯏꯕꯁꯦ ꯅꯪꯅ ꯃꯈꯣꯏꯕꯨ ꯀꯌꯥꯒꯤ ꯃꯇꯤꯛ ꯅꯨꯡꯁꯤꯕꯒꯦ ꯍꯥꯏꯕꯗꯨ ꯇꯥꯛꯂꯤꯕꯅꯤ ꯃꯈꯣꯏꯒ ꯅꯪꯒ ꯉꯁꯤ ꯄꯨꯟꯅ ꯂꯩꯃꯤꯟꯅꯔꯝꯂꯕꯗꯤ ꯉꯁꯤ ꯅꯪꯅ ꯅꯪꯒꯤ ꯄꯥꯕ ꯏꯃꯥ ꯑꯃꯗꯤ ꯇꯥꯆꯧꯒꯤꯗꯃꯛ ꯐꯥꯎꯔꯤꯕ ꯆꯩꯅꯥ ꯑꯗꯨ ꯐꯥꯎꯔꯝꯂꯣꯏ ꯃꯈꯣꯏꯕꯨ ꯀꯌꯥꯒꯤ ꯃꯇꯤꯛ ꯅꯨꯡꯁꯤꯕꯒꯦ ꯍꯥꯏꯕꯗꯨ ꯈꯪꯂꯝꯂꯣꯏ ꯉꯁꯤꯁꯨ ꯃꯈꯣꯏ ꯅꯪꯒ ꯄꯨꯟꯅ ꯂꯩꯃꯤꯟꯅꯔꯤ ꯅꯪꯅ ꯃꯈꯣꯏꯕꯨ ꯅꯤꯡꯁꯤꯡꯂꯤꯕ ꯃꯈꯩꯗꯤ ꯃꯈꯣꯏ ꯅꯪꯒ ꯂꯩꯃꯤꯟꯅꯔꯤ ꯍꯥꯏꯕꯁꯤ ꯅꯪ ꯀꯥꯎꯒꯅꯨꯀꯣ 이쁜 까이미 이마가 빠바가디 ताइबंग पानबा सी थादोक्तुना चटख्रे अदुबु ता चौदी ngasi फावबा हिंगली हाइबसे आइगे अचेतबा थाजबनी अदुबु ता चौदी फंगबा कौबा लैत्रे इयामबगी खोंगुल लीना लीना चही कया हौख्रे ता चौगा अमुक थेंगनरखिनी हाइबसे आई थाजरक्त्रे पान्थोइबा अइखोइ मागी खोंगुल लीबा लेप्पा यादे हाइनबा लै थबक अमा तौबदा ꯅꯤꯡꯍꯟꯅꯗꯨꯅ ꯇꯣꯛꯀꯦ ꯈꯜꯂꯛꯄ ꯃꯤꯀꯨꯞꯇꯨꯗ ꯊꯥꯖꯔꯨꯗꯕ ꯑꯐꯕ ꯊꯧꯗꯣꯛ ꯀꯌꯥ ꯊꯣꯛꯏ ꯅꯌꯥꯝꯕꯗꯨ ꯊꯤꯕꯗ ꯆꯣꯛꯊꯔꯕ ꯅꯪꯒꯤ ꯍꯛꯆꯥꯡꯅ ꯇꯣꯛꯀꯦ ꯈꯜꯂꯛꯄ ꯃꯤꯀꯨꯞꯁꯤꯗ ꯅꯪꯒꯤ ꯅꯌꯥꯝꯕ ꯑꯃꯨꯛ ꯍꯟꯅ ꯊꯦꯡꯅꯔꯛꯄꯁꯨ ꯌꯥꯏ कालै मुन्ना येंगो मसीदा उरिबो पाक चावरबो खुन्नसे अइना लोइना खुदुम चनगदौरिबनी 와 मसीगी खुंजाओसिदी 온통나 파적래다 양봉 खुंजाओ시데 레이버 खुं자싱 असी लोइन तानथोख्रगा कानी थारबदी एकोय 온통나 कानाख्रनिदा 양봉 कालै नंगसे कोक्ति लैब जातनी है अइना नहान मखै खल्लुदब वामा नंगना ngasi हौदोरक्पसिदि ओंथोकना सु मतांग चारे दैबो हाइगुमलदना खुन्ना सिद लैरिब खुंजासिंग असि हाना लोइने हेक्ता तखाइख्रसि मखोय अमत लैत्रब मतुंगदा कानी थाबा हेक्ता हौरसि अदु 양봉 खुंजासिंग असि इराय लाइना थोखरो हाइबदी हेक्ता यारकनी थाजदेबो अइना खनबदा मखोइगा अखोइगा खरदी मुक्नबा शाउनबा सोइदना थुलकदबा माले कालै नंगना हाइरिबो वाफम मदु यामना नोकनिंगबो वानी खुंजासिंग असिना काउलेन ऐसे कनानो हाइबा मसक खंद्री मखोइना अइगी तिक इगुन खंगलक्प नुमित्तुदा मखोइ मसा मथंता चटख्रगदबनी 양봉 मतम मंगन मखानादे 양봉
ꯈꯨꯟꯖꯥꯁꯤꯡ ꯑꯁꯦ ꯌꯥꯝ ꯊꯨꯅ ꯇꯥꯟꯊꯣꯛꯈꯤꯅꯕ ꯇꯧꯔꯁꯤ. 이스, 마시다 라글리바 시디 까우렌니드나 마가 마이 원신나브시 온톡나 딴크레다. 하이니빠, 난 그나노. 아두가 까다이다기노. 아이게 밍 비샥까위. 아이 탕나바 쿤나 시대기니. 낭슈 쿤나시기 쿤자라. 아두디 따오 누빠 낭 얌나 더우나 쿤나시 타독두나 짜타오로. 나코이기 쿤나셰 아이코이기 양붕 까우렌기 오이크라보니. 나코이 까나마타 쿤나시다 레이비 야라로이. 딱비리보 아팜 마두부 까리노. 라이팜 쿠노 하이리보 쿤나셰 아이코이기 복나팜니. 쿤나시 아이코이기 이용니. 쿤나시부 타독두나 짰크로 하이바 와히에 두막디 하이비건. 하이 비샥 낭 나토아에도 망바 팜나브라. 쿤나시다 레이게 하이브라. 나트라가 나토아에도 망게 하이브라. 까우레 ngamle haibagi matagum matu sholaba ikhoida akan naring sabadi pangdabagi matawni haibige hei iya hei Augikti kari share ha. Natwai masa madu mangdribado farabani. Chalo chalo. Mafam masi thadokduna ne yam thuna chakro chalo. 이마, 아쿠이 바바는 yumda harappa asamna thenisi kaigino. Halakpa matamdi oirabani. Thenglak soirambani. Ngaihak ngairose nang pabungdo maraina laksarasani. Baba, ako'y baba lae. Baba, nang kaidawage, maido ingata ngayi baba. isa thoibi ipa karishu tawdeda Is, moy pabunga. Kari matawna tawrisibo. Namaido ina pungahangangle. Kaidawrage haiba. Baba,
ꯃꯣꯏ ꯃꯄꯥ ꯑꯩꯈꯣꯏ ꯑꯃꯨꯛ ꯊꯤꯟꯊꯔꯒꯨꯝꯁꯤ ꯍꯌꯦꯡꯃꯛ ꯈꯨꯟ ꯑꯁꯤ ꯊꯥꯗꯣꯛꯇꯨꯅ ꯁꯥꯐꯒꯗꯕ ꯃꯐꯝ ꯑꯃꯗ ꯆꯠꯈ꯭ꯔꯁꯤ ꯃꯗꯨ ꯌꯥꯈꯤꯔꯣꯏ ꯃꯃꯥ ꯇꯥꯗ ꯏꯕꯣꯍꯜꯒꯤ ꯑꯩꯅ ꯋꯥꯏꯔꯨꯕ ꯁꯟꯕꯤ ꯑꯅꯤꯁꯦ ꯍꯥꯟꯅ ꯑꯃꯨꯛꯇ ꯊꯤꯟꯗꯣꯛꯂꯝꯈꯤꯁꯤ ꯁꯟꯕꯤ ꯑꯅꯤꯁꯦ ꯃꯄꯨꯒꯤ ꯈꯨꯠꯇ ꯁꯤꯟꯅꯔꯝꯗꯅ ꯑꯩꯈꯣꯏꯅ ꯈꯨꯟ ꯑꯁꯤ ꯊꯥꯗꯣꯛꯂꯒ ꯀꯔꯝꯅ ꯆꯠꯀꯗꯧꯔꯤꯕꯅꯣ ꯇꯥꯗ ꯏꯕꯣꯍꯜꯒꯤ ꯁꯟꯕꯤ ꯑꯅꯤ ꯑꯁꯤꯁꯨ ꯑꯩꯈꯣꯏꯅ ꯑꯗꯨꯝ ꯄꯨꯈ꯭ꯔꯁꯤ ꯍꯌꯦꯡ ꯃꯇꯥꯡ ꯆꯥꯕ ꯃꯇꯝꯗ ꯑꯃꯨꯛ ꯈꯨꯠꯁꯤꯟꯅꯔꯒ ꯂꯣꯏꯔꯦ ꯃꯗꯨ ꯌꯥꯔꯣꯏ ꯃꯃꯥ ꯑꯩ ꯃꯤꯒꯤ ꯃꯔꯜ ꯄꯨꯔꯒ ꯆꯠꯄ ꯄꯥꯝꯗꯦ ꯑꯩꯅ ꯁꯟꯕꯤ ꯑꯅꯤꯁꯤ ꯄꯨꯔꯒ ꯆꯠꯂꯕꯗꯤ ꯀꯔꯤꯅꯣ ꯃꯥꯅ ꯈꯜꯍꯧꯒꯗꯧꯔꯤꯕꯁꯦ ꯄꯥꯕ ꯑꯩꯈꯣꯏ ꯍꯌꯦꯡ ꯈꯨꯟ ꯑꯁꯤ ꯊꯥꯗꯣꯛꯑ ꯆꯠꯂꯗꯣꯏꯔꯣ ꯏꯆꯥ ꯊꯣꯏꯕꯤ ꯄꯥꯕꯨꯡ ꯃꯤꯒꯤ ꯁꯟꯕꯤ ꯑꯅꯤꯁꯦ ꯑꯌꯨꯛ ꯉꯟꯇꯥ ꯑꯃꯨꯛꯇ ꯊꯤꯟꯗꯣꯛꯂꯨꯈꯤꯒꯦ ꯑꯗꯨꯒ ꯅꯃꯥꯒ ꯄꯨꯟꯅ ꯑꯩꯈꯣꯏ ꯃꯐꯝ ꯑꯁꯤ ꯊꯥꯗꯣꯛꯇꯨꯅ ꯆꯠꯈ꯭ꯔꯁꯤ Baba! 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 이자 토이비 빠붕 미기 산비 아니세 아묵다 틴독로기게 낭 юм다 레라모 꾸이로이 빠붕 투나 할락가니 아이나 핵 할락바가 아이코이 쿤나시 타독두나 잣가다오라바니 나마가 뽀짜이 카라 용실라모 Baba! 난자카누어 Baba! 난자카누어 Baba! 이빠기 랑렌 이샤디 마람 목바니 낭 빠붕나 하이바야오 잣로 나마가 뽀짜이 로실라모 이마기 베마 라오 라오 노이 빠붕수 미기 산비 아니세 틴독루라가 아둠 락세라사니 이마이 자포 ꯆꯩ ꯂꯣꯏꯁꯤꯜꯂꯨꯔꯁꯤ ꯂꯥꯛꯑꯣ